ꯑꯁ, ꯎꯞꯊꯣꯛꯑꯦꯍꯦ꯫ ꯃꯌꯥꯝ, ꯑꯁꯤꯒꯤ ꯕꯦꯒꯁꯤꯃꯗꯤ ꯈꯥꯂꯤ ꯑꯣꯏꯔꯦ꯫ ꯑꯗꯨ ꯈꯥꯂꯤ ꯑꯗꯨꯝ ꯀꯩꯅꯣꯇ, ꯍꯥꯏꯗꯤ ꯁꯣꯛꯁ ꯉꯥꯛꯇ ꯉꯥꯏꯈ꯭ꯔꯦꯀꯣ꯫ ꯃꯥꯒꯤ ꯁꯣꯛꯁ ꯃꯌꯥꯝꯁꯦ ꯑꯁꯤꯇ ꯂꯧꯊꯣꯛꯀꯗꯕꯇ ꯉꯥꯏꯔꯦ꯫ ꯑꯗꯨꯒ ꯑꯁꯤꯒꯤ ꯕꯦꯒꯇꯒꯤ ꯄꯦꯀꯤꯡ ꯀꯥꯏꯗ꯭ꯔꯤ꯫ ꯉꯁꯥꯏ ꯆꯥꯏꯗꯅ ꯃꯌꯥꯝ ꯑꯃ ꯂꯩꯔꯝꯕꯅꯦꯕꯀꯣ꯫ ꯑꯩꯅ ꯌꯦꯡꯍꯟꯒꯦꯅ ꯇꯧꯕꯗꯣ, ꯚꯤꯗꯤꯑꯣꯗꯣ ꯅꯝꯒꯦꯅ ꯇꯧꯕꯗꯣ ꯑꯗꯨꯝ ꯋꯥꯕꯅꯁꯨ ꯂꯣꯏꯔꯕꯀꯣ꯫ ꯑꯗꯨꯒꯤ ꯅꯝꯗ꯭ꯔꯦ꯫ ꯑꯗꯣ ꯁꯦ ꯄꯦꯀꯤꯡ ꯕꯦꯒꯁꯤꯒ ꯄꯣꯠ ꯑꯝꯇ ꯀꯥꯏꯗ꯭ꯔꯤ꯫ ꯃꯌꯥꯝ, ꯐꯤ ꯁꯨꯒꯗꯕꯅ ꯄꯩ ꯂꯩꯔꯦ꯫ ꯑꯁꯤꯁꯤꯒ ꯐꯨꯔꯤꯠ ꯃꯆꯥ ꯃꯆꯥ ꯃꯌꯥꯝ ꯑꯃ ꯄꯨꯔꯛꯏꯁꯦꯀꯣ꯫ ꯏꯆꯥꯅꯨꯄꯥꯅ ꯍꯥꯟꯅ ꯂꯤꯠꯂꯝꯕ, ꯏꯆꯥꯅꯨꯄꯥ ꯑꯍꯟꯅꯅꯦ ꯍꯥꯟꯅ ꯂꯤꯠꯂꯝꯕ ꯐꯤ ꯉꯥꯛꯇꯅꯤ꯫ ꯑꯗꯣ ꯏꯆꯥꯅꯨꯄꯥ ꯑꯇꯣꯝꯕꯒꯤ ꯄꯨꯔ ꯂꯥꯛꯑꯦ ꯑꯩꯅ꯫ ꯑꯗꯣ ꯍꯧꯖꯤꯛ ꯐꯖꯅ ꯍꯌꯦꯡꯁꯦ ꯁꯨꯗꯣꯛ ꯆꯥꯝꯊꯣꯛꯑꯒꯀꯣ ꯂꯤꯠꯄꯤꯔꯅꯤ꯫ The next day. ꯑꯗꯨꯒ ꯃꯌꯥꯝ, ꯑꯁꯤꯁꯤꯅ ꯅꯦꯛꯁ ꯗꯦꯅꯦꯕꯀꯣ꯫ ꯏꯁꯥꯁꯦ ꯍꯥꯏꯗꯤ ꯌꯧꯔꯛꯄꯒꯤ ꯅꯣꯡꯉꯥꯟꯕꯒ ꯑꯩꯁꯦ ꯍꯛꯆꯥꯡꯁꯦ ꯍꯦꯛꯇꯝꯗ ꯑꯔꯨꯝ ꯂꯣꯛ ꯑꯔꯨꯝ ꯇꯧꯔꯛꯇꯅ ꯏꯁꯥꯁꯦ ꯅꯨꯡꯉꯥꯏꯃꯟꯗꯕꯒꯤ ꯗꯥꯛꯇꯔꯗ ꯆꯠꯂꯥꯛꯑꯦ ꯍꯧꯖꯤꯛ꯫ ꯑꯗꯣ ꯏꯆꯥꯅꯨꯄꯥ ꯑꯇꯣꯝꯕꯁꯨ ꯌꯦꯡꯍꯜꯂꯦ, ꯑꯩꯁꯨ ꯌꯦꯡꯍꯜꯂꯦ, ꯏꯆꯥꯅꯨꯄꯥ ꯑꯍꯟꯁꯨ ꯃꯥꯁꯨ ꯂꯣꯛ ꯈꯨꯕꯒꯤ ꯌꯦꯡꯍꯜꯂꯦ꯫ ꯑꯗꯣ ꯑꯩꯈꯣꯏ ꯑꯍꯨꯝꯁꯦ ꯄꯨꯂꯞ ꯍꯦꯛꯇ ꯅꯥꯕꯅꯦꯕ꯫ ꯑꯩ ꯂꯣꯛ ꯑꯔꯨꯝꯃꯤ꯫ ꯃꯌꯥꯝ, ꯑꯩꯈꯣꯏ ꯌꯨꯝ ꯌꯧꯔꯛꯑꯦ꯫ ꯑꯗꯣ ꯏꯁꯥꯁꯦ ꯅꯨꯡꯉꯥꯏꯃꯟꯗꯕꯒꯤ ꯑꯩꯁꯦꯀꯣ, ꯍꯥꯏꯗꯤ ꯑꯥꯗ ꯑꯗꯨꯝ ꯍꯤꯗꯥꯛꯇꯣ ꯆꯥꯁꯜꯂꯛꯑꯦꯕ꯫ ꯍꯧꯖꯤꯛꯇꯤ ꯈꯤꯇꯪ ꯍꯨꯃꯥꯡꯒꯁꯦ ꯀꯪꯂꯤ ꯀꯪꯂꯤ ꯇꯧꯔꯛꯑꯦ꯫ ꯉꯁꯥꯏꯗꯤ ꯏꯪꯕꯅ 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 ꯑꯃꯨꯛꯇ ꯏꯁꯥꯁꯦ ꯍꯥꯏꯗꯤ ꯑꯔꯨꯝꯁꯦ ꯆꯥꯝ ꯂꯩꯔꯝꯃꯦꯕꯀꯣ꯫ ꯑꯗꯨꯅ ꯌꯥꯝ ꯁꯥꯊꯤꯅ ꯍꯥꯏꯗꯤ ꯀꯣꯛ ꯆꯤꯛꯄ ꯈꯪꯗꯦ ꯀꯩꯗꯧꯕ, ꯌꯥꯝ ꯁꯥꯊꯤꯅ ꯋꯥꯅ ꯍꯜꯂꯛꯈ꯭ꯔꯦ꯫ ꯋꯥꯅ ꯂꯩꯈ꯭ꯔꯦ꯫ ꯍꯧꯖꯤꯛꯇꯤ ꯒꯨꯂꯤ ꯍꯤꯗꯥꯛ ꯆꯥꯁꯜꯂꯝꯅꯤꯅ ꯈꯤꯇꯪ ꯍꯛꯆꯥꯡꯁꯦ ꯅꯨꯡꯉꯥꯏ꯫ ꯑꯗꯨꯅꯤ ꯃꯌꯥꯝ, ꯇ꯭ꯔꯦꯟ ꯖꯔꯅꯤ ꯇꯧꯔꯛꯄꯁꯦ ꯋꯥꯕꯒ ꯂꯣꯏꯅ ꯄꯨꯟꯈ꯭ꯔꯦꯕꯀꯣ ꯏꯁꯥꯁꯦ꯫ ꯂꯥꯡꯈ꯭ꯔꯦ ꯕꯣꯁꯅ ꯑꯩꯅ ꯚꯤꯗꯤꯑꯣ ꯃꯇꯦꯛ ꯑꯃ ꯅꯝꯒꯦ꯫ ꯑꯗꯨꯒ ꯏꯆꯥ ꯑꯅꯤꯒꯤꯁꯨ ꯌꯦꯡꯍꯜꯂꯛꯑꯦ, ꯂꯣꯛ ꯈꯨꯕ ꯑꯗꯩ ꯂꯣꯛ ꯊꯨꯡꯕꯒꯤ꯫ ꯑꯁꯤ ꯌꯥꯝꯅ ꯇꯧꯅꯔꯤꯀꯣ꯫ ꯑꯗꯨꯅꯤ ꯃꯌꯥꯝꯁꯤꯁꯨ ꯁꯨꯝ ꯆꯦꯛꯁꯤꯜꯂꯨ ꯅꯥꯗꯅꯕ꯫ ꯍꯧꯖꯤꯛꯐꯥꯎ ꯏꯁꯥꯁꯦ ꯄꯥꯡꯅꯤꯡꯗꯦ, ꯃꯤꯠꯁꯦ ꯑꯩꯗꯤ ꯂꯨꯝ ꯂꯨꯝ ꯂꯥꯎꯅ ꯑꯗꯨꯝ ꯂꯩꯔꯦ꯫ ꯉꯁꯤꯒꯤ ꯕ꯭ꯂꯣꯒꯁꯦ ꯑꯅꯥꯕꯒꯤ ꯕ꯭ꯂꯣꯒ ꯑꯣꯏꯅ ꯇꯧꯔꯦ ꯁꯤ꯫ ꯁꯤꯅ ꯈꯣꯡꯗ꯭ꯔꯨꯝ ꯆꯝꯊꯣꯡ ꯇꯧꯔꯅꯤ꯫ ꯕ꯭ꯂꯣꯛꯁꯦ, ꯑꯩꯒꯤ ꯕ꯭ꯂꯣꯛꯁꯦꯀꯣ, ꯍꯥꯏꯗꯤ ꯀꯥꯔꯣꯟ ꯑꯈꯥꯕꯤ ꯑꯉꯧꯕ ꯑꯃ ꯇꯧꯔꯅꯤ꯫ ꯀꯥꯔꯣꯟ ꯑꯈꯥꯕꯤ ꯑꯉꯧꯕ ꯑꯃ ꯇꯧꯔꯅꯤ꯫ ꯑꯗꯨꯗꯒꯤ ꯈꯣꯡꯗ꯭ꯔꯨꯝ ꯆꯝꯊꯣꯡ ꯑꯃ ꯇꯧꯔꯅꯤ꯫ ꯍꯣꯏ, ꯍꯣꯏ꯫ ꯑꯗꯨꯗꯒꯤ ꯑꯁꯤꯁꯤꯒ ꯑꯩꯁꯦ ꯑꯍꯥꯟꯕꯗꯀꯣ ꯆꯝꯊꯣꯡ ꯇꯧꯕ ꯃꯇꯝꯗꯅꯦ, ꯉꯥꯔꯤꯁꯦ ꯈꯤꯇꯪ ꯍꯥꯟꯅꯗꯤ ꯉꯧꯊꯣꯛꯑꯒ ꯁꯨꯃꯥꯏꯅ ꯍꯥꯞꯄꯦꯕꯀꯣ, ꯅꯠꯇ꯭ꯔꯗꯤ ꯃꯍꯥꯎꯗꯣ, ꯑꯁꯤꯅ ꯍꯦꯟꯅ ꯃꯍꯥꯎꯗꯣ ꯂꯩꯕꯗꯧꯅ ꯇꯧꯋꯦꯕ ꯉꯧꯊꯣꯛꯑꯒ꯫ ꯑꯗꯨꯅ ꯁꯨꯃꯥꯏꯅ ꯇꯧꯅ ꯍꯥꯟꯅ ꯉꯧꯊꯣꯛꯑꯦ ꯑꯗꯨꯝ꯫ ꯑꯗꯩꯗꯤ ꯁꯤ ꯍꯥꯞꯆꯤꯜꯂꯅꯤ꯫ ꯁꯤꯃꯨꯛ ꯍꯥꯞꯆꯤꯟꯕꯤꯔꯅꯤ, ꯃꯌꯥꯝ ꯍꯥꯞꯆꯤꯜꯂꯛꯈꯤꯒꯦ꯫ ꯑꯗꯨꯒ ꯁꯤꯁꯤꯒ ꯈꯣꯡꯗ꯭ꯔꯨꯝꯁꯦ ꯍꯥꯞꯆꯤꯜꯂꯒꯀꯣ, ꯉꯥꯏꯍꯥꯛꯇꯪ ꯊꯨꯝ ꯍꯥꯞꯆꯤꯜꯂꯒ ꯉꯥꯏꯍꯥꯛꯇꯪ ꯃꯥꯒꯤ ꯃꯍꯤ ꯊꯣꯛꯂꯛꯄꯗꯣ, ꯑꯗꯨꯗꯣ ꯈꯤꯇꯪ ꯀꯪꯅꯕ ꯁꯨꯃꯥꯏꯅ ꯇꯧꯅ ꯑꯩꯅ ꯖꯥꯏꯔ ꯖꯥꯏꯔꯒ ꯁꯨꯃꯥꯏꯅ ꯉꯧꯔꯒꯦ꯫ ꯑꯗꯨꯗꯒꯤ ꯏꯁꯤꯡ ꯍꯥꯞꯆꯤꯜꯂꯒ ꯑꯗꯨꯝ ꯀꯥꯝꯍꯟꯈ꯭ꯔꯅꯤ꯫ ꯑꯩꯁ, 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 ꯑꯣꯞꯊꯣꯛꯑꯦꯍꯦ꯫ ꯖꯩ ꯕꯖꯔꯪꯒ ꯕꯂꯤ, ꯕꯥꯍꯨꯕꯂꯤ꯫ ꯃꯈꯨꯠꯇꯣ ꯏꯟꯊꯣꯔꯛ, ꯃꯈꯨꯠ ꯏꯟꯊꯣꯔꯛ, ꯃꯈꯨꯠ ꯏꯟꯊꯣꯔꯛ, ꯃꯈꯨꯠꯇꯣ ꯅꯞꯊꯣꯔꯛ, ꯃꯈꯨꯠꯇꯣ ꯂꯧꯊꯣꯔꯛꯑꯣꯅꯦ, ꯃꯈꯨꯠ ꯂꯧꯊꯣꯔꯛꯑꯣꯅꯦ꯫ ꯂꯧꯊꯣꯛꯑꯦ, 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 ꯂꯧꯊꯣꯛꯑꯦ꯫ ꯁꯤ, ꯁꯤ, ꯁꯤ꯫ ꯃꯥꯏ ꯃꯈꯨꯠ ꯆꯨꯞꯄꯁꯤꯗꯤ ꯂꯦꯞꯇꯦꯅꯦ ꯁꯦ꯫ ꯂꯦꯞꯇ꯭ꯔꯤꯕꯅꯤꯁꯦ꯫ ꯁꯦ, ꯅꯪ ꯆꯠꯊꯣꯛꯁꯦ, ꯆꯤꯡꯉꯤꯁꯦ꯫ ꯅꯪ ꯆꯠꯊꯣꯛꯁꯦ꯫ ꯌꯥ꯫ ꯁꯣꯝꯗ, ꯁꯣꯝꯗ, ꯁꯣꯝꯗ꯫ ꯃꯈꯨꯠ ꯆꯨꯞꯄꯁꯤꯃ, ꯆꯨꯞꯄꯁꯤꯃ ꯂꯦꯞꯇ꯭ꯔꯤꯁꯤ ꯌꯦꯡꯉꯨ꯫ ꯃꯥ ꯇꯧꯖꯁꯅꯨ, ꯑꯗꯨꯝ ꯆꯨꯞꯆꯁꯅꯨ, ꯃꯥ ꯑꯗꯨꯝ ꯅꯨꯡꯉꯥꯏꯔꯣꯏ, ꯃꯥ ꯁꯥꯎꯔꯛꯑꯅꯤ꯫ ꯑꯩꯌꯥ꯫ ꯃꯃꯥꯗ, ꯃꯃꯥꯗ꯫ ꯃꯃꯥꯗ, ꯃꯃꯥꯗ꯫ ꯂꯛꯅꯔꯣ, ꯅꯪ ꯂꯛꯅꯔꯣ꯫ ꯃꯥ ꯌꯦꯡꯖꯔꯛꯀꯅꯤ꯫ ꯍꯩꯔꯦ, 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 ꯍꯩꯔꯦ꯫ ꯎꯞꯄ ꯍꯩꯔꯦ, ꯎꯞꯄ ꯍꯩꯔꯦ꯫ ꯎꯞꯄ ꯍꯩꯔꯦ꯫ ꯃꯃꯥꯗ, ꯁꯣꯝꯗ, ꯁꯣꯝꯗ꯫ ꯁꯣꯝꯗ, ꯁꯣꯝꯗ, ꯁꯣꯝꯗ꯫ ꯃꯃꯥꯏꯗ ꯊꯥꯖꯤꯟꯒꯅꯤ ꯅꯪ ꯇꯧꯔꯤꯗꯣ꯫ ꯁꯣꯝꯗ, ꯁꯣꯝꯗ꯫ ꯁꯣꯝꯗ꯫ ꯁꯣꯝꯗ, ꯁꯣꯝꯗ꯫ ꯋꯥꯔꯛꯑ ꯃꯥꯜꯂꯦ꯫ ꯁꯪꯉꯛꯑꯦ꯫ ꯁꯣꯝꯗ ꯃꯃꯥꯗ꯫ ꯋꯥꯔꯛꯑꯦ ꯃꯥ꯫ ꯉꯥꯏꯈꯣ, ꯑꯃꯨꯛꯀ ꯑꯃꯨꯛ ꯌꯦꯡꯁꯤ꯫ ꯑꯃꯨꯛꯀ ꯑꯃꯨꯛ ꯌꯦꯡꯁꯤ꯫ ꯏꯌꯦ, ꯇꯥꯆꯧꯅ ꯍꯤꯞꯄꯜꯂꯤꯕ꯫ ꯅꯪꯗꯣ ꯋꯥꯡꯃꯟꯈ꯭ꯔꯦꯅꯦ ꯍꯤꯞꯄꯜꯂꯤꯗꯣ꯫ ꯑꯃꯨꯛ ꯑꯗꯨꯝ ꯃꯁꯥ ꯃꯊꯟꯇ ꯑꯣꯇꯣꯃꯦꯇꯤꯛꯂꯤ ꯑꯗꯨꯗꯤ ꯍꯥꯏꯗꯨꯅ ꯑꯣꯟꯊꯔꯛꯑꯅꯤ꯫ ꯎꯞꯊꯣꯛꯈꯔꯦ, ꯑꯃꯨꯛ ꯎꯞꯊꯣꯛꯈꯤꯗꯣꯔꯦ, ꯑꯃꯨꯛ ꯎꯞꯊꯣꯛꯈꯤꯗꯣꯔꯦ꯫ ꯎꯞꯄ ꯍꯩꯔꯗꯤ ꯊꯣꯛ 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 ꯎꯞꯇ꯭ꯔꯣ ꯃꯤ ꯃꯥꯁꯦ ꯇꯧꯔꯤꯁꯦ꯫ ꯃꯨꯛꯏꯁꯦ ꯌꯦꯡꯉꯨ, ꯃꯨꯛꯅꯒ ꯍꯣꯠꯅꯔꯤꯁꯦ ꯌꯦꯡꯉꯨ꯫ ꯃꯨꯛꯅ ꯍꯣꯠꯅꯔꯤꯁꯦ ꯌꯦꯡꯉꯨ꯫ ꯎꯞꯄ, ꯎꯞꯄ, ꯎꯞꯄ꯫ ꯀꯔꯤꯒꯤ ꯂꯥꯡꯉꯤꯅꯣꯅꯦ ꯅꯪ? ꯋꯥꯔꯦ, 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 ꯋꯥꯔꯦ꯫ ꯋꯥꯗꯦ꯫ ꯋꯥꯔꯦ, ꯋꯥꯔꯦ꯫ ꯁꯥꯎꯔꯦ ꯃꯥ ꯉꯝꯗ꯭ꯔꯦ꯫ ꯉꯥꯏꯈꯣ, ꯍꯥꯟꯅ꯫ ꯑꯉꯝꯕꯗ ꯂꯩꯅ ꯇꯧꯔꯤꯅꯤ꯫ ꯑꯃꯨꯛꯀ꯫ ꯐꯔꯦ, ꯌꯥꯔꯦ, ꯐꯔꯦ, ꯌꯥꯔꯦ꯫ ꯑꯃꯨꯛꯀ ꯑꯃꯨꯛ ꯇꯧꯁꯤ ꯍꯥꯏꯕ꯫ ꯅꯦꯅ, ꯁꯨꯗ꯫ ꯁꯨꯗ, ꯁꯨꯗ꯫ ꯅꯪꯅ ꯁꯨꯔꯨ ꯁꯨꯔꯨ ꯅꯩꯔꯦꯅꯦ ꯑꯉꯥꯡꯗꯣ ꯇꯧꯔꯤꯗꯨꯕꯨ꯫ ꯁꯨꯗ꯫ ꯑꯁ, ꯀꯥꯔꯣꯟ ꯑꯈꯥꯕꯤꯒ ꯄꯨꯡꯀꯥꯀ ꯍꯟꯊꯔꯦ꯫ ꯀꯥꯔꯣꯟ ꯑꯈꯥꯕꯤ ꯑꯃ ꯂꯩꯔꯦ꯫ ꯁꯦ ꯈꯔ ꯑꯃ ꯂꯧꯊꯣꯛꯑꯦ꯫ ꯄꯥꯄꯔ ꯂꯩꯔꯦ, ꯑꯗꯨꯗꯒꯤ ꯁꯤꯗ ꯂꯩꯔꯦ ꯈꯣꯡꯗ꯭ꯔꯨꯝꯒꯤ ꯆꯝꯊꯣꯡ꯫ ꯉꯁꯤꯒꯤ 12ꯒꯤ ꯆꯥꯛ ꯏꯟꯖꯥꯡ꯫